ꯒꯣꯚꯔꯟꯃꯦꯟꯠꯅ ꯇꯧꯔꯛꯄ ꯇꯥꯔꯁꯨ ꯉꯁꯤ ꯂꯩꯔꯤꯕ ꯐꯨꯔꯨꯞ ꯈꯨꯗꯤꯡꯃꯛ, ꯃꯅꯤꯄꯨꯔ ꯀꯥꯏꯍꯟꯗꯕ ꯄꯥꯝꯕ ꯐꯨꯔꯨꯞ ꯈꯨꯗꯤꯡꯃꯛ ꯑꯃꯠꯇ ꯑꯣꯏꯅ ꯉꯁꯤꯗꯒꯤ ꯐꯣꯛꯁꯇ ꯁꯄꯣꯔꯠ ꯇꯧꯃꯤꯟꯅꯔꯁꯤ ꯍꯥꯏꯕꯁꯤ ꯑꯩ CSO Kangleipak minority welfare ꯑꯣꯔꯒꯅꯥꯏꯖꯦꯁꯟꯒꯤ ꯇꯣꯜꯂꯕ ꯃꯥꯏꯀꯩꯗꯒꯤ ꯉꯁꯤꯒꯤ ꯏꯔꯩꯆꯥ ꯄꯨꯝꯅꯃꯛꯀꯤ ꯄꯨꯛꯅꯤꯡ ꯆꯤꯡꯁꯤꯟꯖꯔꯤ꯫ ꯑꯔꯣꯏꯕꯗ ꯑꯩꯍꯥꯛꯅ ꯍꯥꯏꯖꯅꯤꯡꯕꯗꯤ ꯃꯅꯤꯄꯨꯔꯒꯤ ꯂꯝ ꯀꯩꯗꯧꯅꯨꯡꯗ ꯑꯔꯣꯠꯄꯗ ꯑꯣꯏꯔꯣ, ꯑꯄꯣꯝꯕꯗ ꯑꯣꯏꯔꯣ, ꯃꯆꯦꯠ ꯑꯃꯐꯥꯎ ꯀꯥꯏꯔꯝꯕ ꯌꯥꯔꯣꯏ꯫ KMWꯅ ꯂꯩꯔꯤ ꯐꯥꯎꯗ ꯊꯧꯅꯥ ꯆꯦꯠꯅ ꯂꯦꯞꯀꯅꯤ ꯑꯃꯗꯤ ꯐꯣꯛꯁꯅ ꯇꯧꯔꯛꯄ ꯊꯕꯛ ꯈꯨꯗꯤꯡꯃꯛꯇ KMWꯅ ꯁꯄꯣꯔꯠ ꯂꯧꯖꯒꯅꯤ꯫ ꯐꯣꯛꯁ ꯍꯥꯏꯔꯤꯕ ꯀꯥꯡꯂꯨꯞ ꯑꯁꯤ ꯃꯌꯥꯝꯅ ꯁꯛꯈꯪꯂꯛꯄꯗꯒꯤ ꯉꯁꯤ ꯐꯥꯎꯕꯗ ꯃꯩꯇꯩ ꯈꯛꯀꯤ ꯅꯠꯇ꯭ꯔꯒꯅ ꯀꯨꯀꯤ ꯈꯛꯀꯤ, ꯅꯥꯒꯥꯒꯤ ꯐꯨꯔꯨꯞ ꯈꯥꯏꯗꯅ ꯑꯩꯈꯣꯏ ꯑꯃꯠꯇ ꯑꯣꯏꯅ ꯄꯨꯟꯁꯤꯟꯒꯗꯕꯅꯤ, ꯑꯩꯈꯣꯏ ꯑꯃꯠꯇ ꯑꯣꯏꯅ ꯅꯨꯡꯁꯤ ꯆꯥꯟꯅꯅ ꯂꯩꯃꯤꯟꯅꯒꯗꯕꯅꯤ ꯍꯥꯏꯕ ꯑꯗꯨꯒꯨꯝꯂꯕ Federation of Civil Society folks ꯃꯅꯤꯄꯨꯔꯅ ꯁꯤꯜꯂꯛꯄ ꯊꯧꯗꯥꯡꯗ ꯃꯥꯏꯊꯤꯕ ꯅꯪꯍꯟꯒꯅꯤ ꯈꯜꯂꯤꯕ ꯃꯤꯑꯣꯏ ꯈꯨꯗꯤꯡꯃꯛ ꯑꯗꯨꯒꯤ ꯃꯥꯌꯣꯛꯇ ꯑꯩꯈꯣꯏꯅ ꯂꯦꯞꯐꯝ ꯊꯣꯛꯏ ꯍꯥꯏꯕꯁꯤ KMWO ꯃꯅꯤꯄꯨꯔꯒꯤ ꯃꯥꯏꯀꯩꯗꯒꯤ ꯑꯩꯈꯣꯏ ꯃꯍꯨꯠ ꯁꯤꯟꯖꯔꯒ ꯃꯤꯇꯩ ꯄꯥꯉꯜꯒꯤ ꯏꯆꯤꯟ ꯏꯅꯥꯎꯒꯤ ꯑꯣꯏꯅ ꯑꯩꯈꯣꯏꯒꯤ ꯂꯨꯞ ꯑꯁꯤꯒꯤ ꯃꯥꯏꯀꯩꯗꯒꯤ ꯃꯌꯥꯝꯗ ꯑꯄꯤꯜ ꯇꯧꯖꯔꯤ꯫ ꯑꯩꯈꯣꯏ ꯃꯤꯀꯞ ꯊꯣꯛꯂꯁꯤ꯫ ꯏꯔꯝꯗꯝ ꯑꯁꯤ ꯌꯥꯝꯅ ꯋꯥꯔꯦ꯫ ꯃꯅꯤꯄꯨꯔꯒꯤ ꯏꯃꯥ ꯏꯕꯦꯟꯁꯤꯡꯒꯤ ꯑꯋꯥꯕ ꯑꯁꯤ ꯃꯌꯥꯝꯅ ꯌꯦꯡꯕꯤꯔꯒ ꯑꯩꯈꯣꯏꯒꯤ ꯂꯩꯉꯥꯛ ꯃꯦꯖꯣꯔꯤꯇꯤ ꯑꯣꯏꯔꯤꯕꯁꯤꯡꯅ ꯑꯊꯨꯕꯗ ꯁꯔꯀꯥꯔ ꯂꯩꯍꯟꯕꯤꯌꯨ꯫ ꯏꯃꯥ ꯏꯕꯦꯟꯒꯤ ꯃꯤꯀꯞ ꯃꯤꯔꯥꯎꯖꯥꯝ, ꯃꯍꯩꯔꯣꯏꯒꯤ ꯇꯨꯡꯒꯤ ꯃꯤꯔꯣꯟꯒꯤ ꯄꯨꯝꯅꯃꯛ ꯈꯟꯊꯔꯒ ꯑꯊꯨꯕꯗ ꯂꯩꯉꯥꯛ ꯁꯦꯝꯕꯤꯌꯨ꯫ ꯑꯗꯨꯒ ꯑꯩꯈꯣꯏ ꯃꯅꯤꯄꯨꯔ ꯑꯁꯦ ꯍꯥꯟꯅꯒꯨꯝꯅ ꯏꯪꯅ ꯆꯤꯛꯅ ꯂꯩꯃꯤꯟꯅꯕ, ꯅꯨꯡꯁꯤ ꯆꯥꯟꯅꯅ ꯂꯩꯃꯤꯟꯅꯕ ꯑꯃ ꯑꯣꯏꯍꯜꯂꯁꯤ ꯍꯥꯏꯕꯁꯤ ꯀꯪꯂꯩꯄꯥꯛ ꯃꯥꯏꯅꯣꯔꯤꯇꯤ ꯋꯦꯜꯐꯤꯌꯔ ꯑꯣꯔꯒꯅꯥꯏꯖꯦꯁꯟꯒꯤ ꯃꯥꯏꯀꯩꯗꯒꯤ ꯍꯥꯏꯖꯕꯒ ꯂꯣꯏꯅꯅ ꯐꯣꯛꯁꯅ ꯁꯤꯜꯂꯤꯕ ꯊꯕꯛ ꯊꯧꯔꯝ ꯑꯁꯤꯗ ꯀꯪꯂꯩꯆꯥ ꯏꯔꯩꯆꯥ ꯄꯨꯝꯅꯃꯛꯅ ꯁꯄꯣꯔꯠ ꯇꯧꯕꯤꯌꯨ ꯍꯥꯏꯕꯁꯤ ꯍꯥꯏꯖ